ꯍꯥꯎꯖꯔꯕ ꯅꯠꯇ꯭ꯔꯣ? ꯍꯥꯎꯔꯕ ꯅꯠꯇ꯭ꯔꯣ? ꯌꯥꯔꯦꯅꯦ ꯉꯁꯤ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯒꯤ ꯄ꯭ꯂꯥꯟ, ꯉꯔꯥꯡ ꯅꯨꯡꯗꯥꯡ ꯍꯥꯏꯅꯈꯤꯕꯗꯣ, ꯑꯦꯒ꯭ꯔꯤ ꯐꯦꯌꯔ ꯆꯠꯄꯒꯗꯣ, ꯃꯗꯨ ꯀꯥꯏꯗꯣꯏꯔꯥ ꯀꯩꯅꯣꯝ ꯇꯧꯔꯤꯀꯣ꯫ ꯑꯩ ꯅꯨꯄꯤ ꯑꯃꯨꯛ ꯍꯧꯖꯤꯛ ꯑꯃꯨꯛ ꯀꯦꯁ ꯆꯠꯈꯤꯗꯣꯔꯦ꯫ ꯑꯗꯨꯅ ꯑꯩ ꯃꯥꯒ ꯋꯥꯔꯤ ꯐꯖꯅ ꯁꯥꯟꯅꯗ꯭ꯔꯤꯕ, ꯍꯣꯔꯦꯟ ꯆꯠꯄ ꯌꯥꯗꯣꯏꯔꯥ ꯌꯥꯔꯣꯏꯗꯣꯏꯔꯥ ꯑꯦꯒ꯭ꯔꯤ ꯐꯦꯌꯔꯗꯣ꯫ ꯁꯤꯅꯤ ꯏꯆꯥꯅꯨꯄꯥ ꯑꯣꯟꯂꯥꯏꯟ ꯀ꯭ꯂꯥꯁ ꯇꯧꯈ꯭ꯔꯦ꯫ ꯃꯥꯏ ꯉꯁꯤ ꯀ꯭ꯂꯥꯁ ꯑꯅꯤ ꯂꯩꯌꯦꯕ, ꯍꯤꯟꯗꯤꯒ, ꯍꯧꯖꯤꯛ ꯍꯤꯟꯗꯤ ꯇꯧꯔꯤꯕꯀꯣ, ꯑꯗꯨꯒ 8:30ꯗꯒꯤ ꯃꯦꯠꯁꯀꯤ꯫ ꯃꯃꯥꯒꯤꯅꯦ, ꯍꯦꯄꯤ ꯑꯦꯅꯤꯚꯔꯁꯔꯤ꯫ ꯕꯤꯁꯀꯨꯠꯂꯣ? ꯈꯪꯗꯦꯗꯤ, ꯍꯥꯞꯄ? ꯌꯦꯡꯉꯣꯗꯅ꯫ ꯅꯤꯟꯇꯦꯟꯗꯣ ꯁ꯭ꯋꯤꯆꯂꯣ? ꯁꯤꯗꯤ ꯑꯩꯅ ꯁꯤꯟꯈꯤꯕ ꯘꯔꯤꯗꯨꯅꯤ ꯀꯩꯅꯣ꯫ ꯅꯪꯅ ꯄꯥꯝꯃꯦꯅ ꯍꯥꯏꯔꯒ ꯑꯩꯅ ꯆꯦꯟꯕꯩ ꯋꯥꯅꯤ ꯀꯩꯅꯣ꯫ ꯅꯪꯅ ꯁꯤꯟꯈꯤꯕ ꯅꯠꯇꯦ ꯀꯩꯅꯣ꯫ ꯃꯥꯅꯤ ꯀꯩꯅꯣ꯫ ꯑꯩꯅ ꯅꯪꯉꯣꯟꯗ ꯇꯨꯃꯤꯟꯅ ꯁꯦꯂꯦꯛ ꯇꯧꯍꯜꯂꯒ ꯑꯩꯅ ꯆꯦꯟꯈꯤꯕꯅꯤ ꯀꯩꯅꯣ ꯑꯗꯨꯗꯣ꯫ ꯉꯁꯤ ꯑꯩꯈꯣꯏꯒꯤ 13 ꯑꯦꯅꯤꯚꯔꯁꯔꯤ ꯑꯣꯏꯕ, 2008 ꯃꯥꯔꯆ 10ꯗꯀꯣ ꯂꯨꯍꯣꯡꯕ꯫ ꯅꯠꯇꯦ, ꯀꯩꯅꯣ ꯂꯧꯊꯣꯛꯇ꯭ꯔꯤꯌꯦ꯫ ꯑꯩꯅꯗꯤ ꯘꯔꯤꯗꯣ ꯆꯠꯍꯜꯂꯕꯅꯦꯕꯀꯣ, ꯃꯥꯒꯤ ꯁꯤꯒꯤ ꯆꯦꯔꯪꯗꯣ ꯂꯧꯊꯣꯛꯑꯣ꯫ 2008 ꯃꯥꯔꯆꯇ꯫ 2008ꯀꯤ 10 ꯃꯥꯔꯆꯇ꯫ ꯅꯠꯇꯤꯌꯦ, ꯁꯤꯒꯤ ꯃꯊꯛꯇꯁꯨ ꯆꯦꯔꯪ ꯑꯃ ꯌꯥꯎꯔꯤꯕꯅꯦ, ꯑꯗꯨꯁꯨ ꯂꯧꯊꯣꯛꯑꯣ꯫ ꯑꯩꯅ ꯈꯜꯂꯤꯅꯦ, ꯃꯝꯃꯤꯁꯦ ꯀꯩꯒꯤꯅꯣ? ꯂꯧꯊꯣꯛꯑꯣ, ꯂꯧꯊꯣꯛꯑꯣ꯫ ꯑꯗꯨ ꯌꯥꯎꯕꯅꯦ꯫ ꯂꯩꯒꯦ, ꯂꯩꯒꯦ꯫ ꯁꯤꯗ ꯇꯣ, ꯆꯦꯔꯪ ꯑꯃ ꯌꯥꯎꯔꯤꯕ, ꯈꯪꯕ꯭ꯔꯥ? ꯕꯕꯜ ꯅꯨꯡ ꯆꯪꯉꯤꯁꯦ꯫ ꯌꯦꯡꯉꯣ, ꯌꯦꯡꯉꯣ, ꯌꯦꯡꯉꯣ꯫ ꯂꯦꯗꯔꯗꯨꯕꯨꯗꯤ ꯌꯥꯝꯅ ꯐꯕꯅꯦ꯫ ꯐꯖꯔꯦ ꯇꯨ, ꯁꯤ ꯂꯩ꯫ ꯄꯥꯝꯃꯕ ꯅꯠꯇ꯭ꯔꯣ? ꯐꯖꯔꯦꯅꯦ, ꯄꯥꯝꯃꯦꯅꯦ꯫ ꯃꯥꯅ ꯁꯨꯃꯥꯏꯅ ꯀꯩꯅꯣ ꯇꯧꯕꯁꯦ, ꯆꯥꯎꯅ, ꯗꯥꯏꯜ ꯌꯥꯝ ꯆꯥꯎꯕꯁꯦ ꯄꯥꯝꯕ ꯍꯥꯏꯇꯥꯔꯦ꯫ ꯑꯗꯨꯗ ꯌꯨꯅꯤꯁꯦꯛꯁꯀꯤ ꯑꯣꯏꯅ ꯆꯦꯜꯂꯕ ꯑꯩꯅ꯫ ꯃꯥꯅꯁꯨ ꯁꯤꯁꯦ ꯄꯥꯝꯃꯦꯅ ꯍꯥꯏꯕ꯫ ꯁꯤꯗꯒꯤ ꯌꯨꯝꯗ ꯂꯥꯛꯑꯀꯥꯟꯗ ꯑꯣꯏꯅ ꯆꯠꯁꯤ ꯍꯥꯏꯔꯕ? ꯑꯥꯗ ꯑꯗꯨꯝ ꯆꯠꯂꯁꯤ ꯀꯩꯅꯣ꯫ ꯑꯗꯒꯤ ꯑꯩ ꯇꯥꯏꯃꯤꯡꯗꯣ ꯑꯃꯨꯛ ꯆꯥꯟꯅꯗ꯭ꯔꯗꯤ ꯑꯩꯗꯤ ꯁ꯭ꯀꯨꯜ, ꯑꯩꯗꯤ ꯆꯠꯈ꯭ꯔꯅꯤ ꯉꯥꯏꯍꯥꯛ ꯂꯩꯔꯒ꯫ ꯆꯠꯂꯣ, ꯍꯣꯔꯦꯟ ꯄꯨꯡ 1ꯒꯤ ꯃꯇꯨꯡ ꯇꯥꯔꯛꯇꯧ ꯃꯥꯜꯂꯦ꯫ ꯀꯩꯅꯣꯗ ꯑꯩ ꯍꯧꯖꯤꯛ ꯀ꯭ꯂꯥꯁ ꯆꯠꯂꯅꯤ꯫ ꯍꯜꯂꯛꯑꯅꯤ꯫ ꯄꯤꯊꯣꯛꯇ ꯌꯥꯗꯦꯕ ꯉꯁꯤ꯫ ꯑꯗꯨꯅꯤ ꯍꯧꯖꯤꯛ ꯑꯃꯨꯛ ꯍꯥꯏꯔꯝꯃꯤꯗꯣ꯫ ꯑꯗꯨꯒ ꯀꯩꯅꯣꯗꯤ, ꯌꯨꯝꯗꯗꯤ ꯂꯥꯛꯑꯔꯣꯏꯕ? ꯂꯥꯛꯄꯗ ꯐꯔꯛ ꯇꯥꯗꯧ ꯃꯥꯜꯂꯦ꯫ ꯅꯠꯇ꯭ꯔꯒ ꯆꯥꯛ ꯈꯔ ꯆꯥꯈꯣꯗꯅ꯫ ꯍꯥꯏꯅꯩꯁꯤ ꯎꯔꯕ? ꯍꯣꯔꯦꯟꯒꯤ ꯇꯥꯏꯃꯤꯡꯁꯨ ꯁꯤꯜꯂꯤꯅꯦꯕ꯫ ꯑꯦꯒ꯭ꯔꯤ ꯐꯤꯌꯔ ꯆꯠꯇꯕꯗꯤ ꯁꯨꯡꯌꯥ ꯌꯥꯗꯦꯕ ꯃꯥꯒꯤ꯫ ꯌꯥꯗꯦ꯫ ꯃꯔꯨ ꯑꯣꯏꯅ ꯅꯪꯒꯤ ꯐꯣꯟꯗꯨ ꯌꯥꯎꯔꯕꯣ? ꯑꯩꯅ ꯍꯦꯛ ꯍꯪꯉꯤꯁꯦ ꯅꯨꯡꯇꯤꯒꯤ꯫ ꯌꯥꯎꯔꯕ? ꯑꯅꯣꯛꯇꯤ ꯀꯌꯥꯝꯔꯣ? ꯑꯩ ꯑꯅꯣꯛꯁꯦ ꯁꯤ ꯂꯩꯔꯦ꯫ ꯂꯧꯊꯣꯛꯑꯣ꯫ ꯁꯤ ꯅꯠꯇꯦ꯫ ꯑꯗꯨ ꯑꯣꯏꯅ ꯂꯩꯔꯦ꯫ ꯃꯆꯨ ꯂꯩꯍꯧꯗꯦ ꯁꯤꯒꯨꯝꯕꯁꯦ, ꯈꯪꯕ꯭ꯔꯥ ꯀꯣ? ꯌꯥꯔꯦꯗꯅ? ꯑꯁꯤꯒꯨꯝꯕꯁꯤꯔꯣ? ꯑꯥ꯫ ꯃꯆꯨꯗꯤ ꯂꯩꯍꯧꯗꯤꯌꯦ꯫ ꯁꯤ ꯅꯞꯀꯗꯕꯅꯤ, ꯁꯤ ꯅꯞꯀꯗꯕꯅꯤ꯫ ꯅꯪ ꯍꯩꯔꯨꯏ꯫ ꯆꯥꯛ ꯆꯥꯗ꯭ꯔꯤꯕꯣ ꯑꯉꯥꯡ? ꯆꯥꯗ꯭ꯔꯤ, ꯆꯥꯛ ꯆꯥꯒꯦꯅ ꯀꯧꯔꯤ ꯂꯥꯛꯏꯁꯤꯅꯤ꯫ ꯑꯗꯨ ꯕꯕꯥꯒ ꯆꯥꯛ ꯆꯥꯊꯣꯛꯑꯁꯦ꯫ ꯅꯕꯥꯅꯤ ꯆꯥꯊꯣꯛꯑꯣ꯫ ꯍꯥꯟꯅ ꯅꯞꯄꯣ꯫ ꯑꯁ, ꯄꯣꯔꯛꯑꯣ, ꯅꯪꯒꯤꯗꯣ ꯄꯣꯔꯛꯑꯣ, ꯄꯣꯔꯛꯑꯣ꯫ ꯁꯦꯡꯅ ꯍꯥꯞꯄꯨ ꯆꯠꯂꯣ꯫ ꯀꯩꯅꯣ? ꯀꯩꯗꯧꯒꯦ ꯍꯥꯏꯅꯣ? ꯃꯥꯒꯤ ꯁꯤ ꯒ꯭ꯔꯤꯞ ꯅꯞꯄꯤꯒꯦ ꯇꯧꯕꯅꯤꯗ꯫ ꯅꯪ ꯑꯪꯀ ꯃꯦꯠꯁꯀꯤ ꯀ꯭ꯂꯥꯁ ꯀꯃꯥꯏꯅ ꯇꯧꯒꯦ? ꯅꯨꯡꯉꯥꯏ꯫ ꯕꯕꯥꯗ ꯀꯩꯅꯣꯝ ꯊꯥꯔꯛꯏꯗ꯫ ꯑꯩꯈꯣꯏ ꯑꯦꯁꯥꯏꯟꯃꯦꯟ ꯃꯤꯁꯅ ꯋꯥꯆꯦꯞ ꯒ꯭ꯔꯨꯞꯇ ꯊꯥꯕꯤꯔꯛꯀꯦ꯫ ꯑꯗꯨꯗꯣ ꯀꯃꯥꯏꯅ ꯇꯧ ꯍꯥꯏꯅꯣ? ꯁꯤꯜꯂꯨ ꯍꯥꯏꯔꯣ, ꯀꯃꯥꯏꯅ ꯇꯧ ꯍꯥꯏꯅꯣ? ꯁꯤꯜꯂꯨ꯫ ꯁꯤꯜꯂꯨ ꯍꯥꯏꯔꯤꯕ? ꯇꯥꯕꯤꯌꯨ꯫ ꯌꯥꯔꯕ? ꯅꯨꯡꯉꯥꯏꯔꯕ? ꯌꯥꯔꯦ꯫ ꯂꯥꯎ, ꯆꯥꯛ ꯆꯥꯔꯁꯤ ꯂꯥꯎ꯫ ꯑꯗꯨꯅ ꯍꯧꯖꯤꯛ ꯏꯕꯥꯅꯤ ꯑꯦꯒ꯭ꯔꯤ ꯐꯤꯌꯔꯗꯅꯤꯀꯣ ꯆꯠꯂꯤꯁꯦ꯫ ꯘꯔꯤꯗꯨ ꯅꯨꯡꯉꯥꯏꯔꯕ? ꯌꯦꯡꯕꯗ ꯅꯠꯇꯦ, ꯅꯪꯗꯤ ꯌꯥꯝꯅ ꯃꯌꯦꯛ ꯑꯆꯧ ꯑꯆꯧꯕ ꯄꯥꯝꯃꯤ ꯍꯥꯏꯗꯅ, ꯗꯥꯏꯜꯁꯨ ꯑꯆꯧꯕ ꯄꯥꯝꯃꯤ ꯍꯥꯏꯗꯅ, ꯅꯨꯡꯉꯥꯏꯖꯔꯕ ꯅꯠꯇ꯭ꯔꯣ? ꯕꯤꯔꯦꯁꯅ, "ꯁꯤꯗꯤ, ꯁꯤꯒꯤ ꯘꯔꯤꯁꯤꯗꯤ ꯅꯪ ꯇꯥꯃꯣꯅ ꯑꯃ ꯁꯤꯕꯗꯨꯅꯦ꯫" ꯑꯩ, "ꯅꯠꯇꯦ ꯏꯕꯨꯡꯉꯣ, ꯃꯥꯒꯤꯗꯤ ꯃꯃꯜ ꯌꯥꯝ ꯇꯥꯡꯕꯅꯦ, ꯑꯩꯈꯣꯏꯒꯤꯅ ꯑꯍꯣꯡꯕꯅꯦ" ꯍꯥꯏꯕ꯫ ꯑꯩꯅ ꯕꯤꯖꯦ ꯉꯁꯤꯗꯤ ꯇꯣꯝꯕꯣꯏ ꯃꯥꯟꯗ꯭ꯔꯦ ꯌꯦꯡꯉꯣ꯫ ꯃꯥꯛꯁꯇꯨꯅ ꯂꯧꯊꯣꯛꯎꯗꯅ꯫ ꯑꯣ, ꯃꯥꯛꯁꯇꯨꯅ ꯂꯧꯊꯣꯛ ꯌꯦꯡꯉꯤꯅꯦ꯫ ꯃꯥꯏꯀꯦꯜ ꯖꯦꯛꯁꯟ꯫ ꯇꯧꯔꯣ, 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 ꯕꯤꯔꯤꯠꯀ ꯇꯧꯔꯣ, ꯇꯧꯔꯣ, ꯇꯧꯔꯣ꯫ ꯑꯁꯦꯡꯕ ꯇꯣꯝꯕꯣꯏ ꯃꯥꯟꯕ ꯍꯥꯏꯅꯤ ꯏꯕꯦꯝꯃ꯫ ꯁꯝꯗꯨꯒ ꯑꯗꯒꯤ ꯇꯨꯄꯤꯒ ꯎꯞꯁꯜꯂꯦ꯫ ꯆꯥꯛꯇꯤ ꯀꯃꯥꯏꯅ ꯇꯧꯔꯒꯦ ꯑꯍꯨꯝ ꯍꯥꯏꯅ? ꯅꯪ ꯆꯥꯛ ꯉꯁꯥꯏꯁꯨ ꯆꯥꯈꯤꯗꯦ꯫ ꯆꯥꯗ꯭ꯔꯦꯗꯅ꯫ ꯅꯪꯁꯨ ꯑꯩ ꯆꯥꯛ ꯆꯥꯗꯦ, ꯅꯪ ꯀꯩꯅꯣꯝ ꯄꯤꯖꯒꯦ ꯀꯥꯏ ꯋꯥꯈꯜꯗ ꯂꯩꯇꯦ꯫ ꯅꯪ ꯍꯜꯂꯛꯑꯕꯅꯦ, ꯇꯨꯃꯤꯟꯅ ꯑꯗꯨꯝ ꯂꯩ꯫ ꯍꯩꯃꯥ, ꯑꯩꯗꯤ ꯅꯪ ꯆꯥꯛ ꯆꯥꯅꯤꯅ ꯍꯥꯏꯕꯗꯨꯗ, ꯑꯗꯨꯗꯤ ꯀꯔꯤ ꯆꯥꯔꯤꯒꯦ? ꯌꯥꯔꯦ, ꯆꯥꯅꯤꯡꯗꯦ꯫ ꯅꯪꯗꯤ ꯊꯣꯏꯅꯁꯨ ꯑꯇꯣꯞꯄ ꯀꯩꯅꯣꯗꯒ ꯐꯝꯃꯒ ꯆꯥꯕꯗꯣ ꯅꯪꯗꯤ ꯀꯌꯥꯗꯤ ꯆꯥꯅꯤꯡꯕ ꯄꯣꯛꯇꯦꯗ ꯅꯪꯗꯤ꯫ ꯑꯁ, ꯉꯁꯥꯏ ꯀ꯭ꯔꯥꯏꯝ ꯁꯤꯟꯗ ꯁꯟꯊꯤ ꯑꯀꯪꯕ ꯌꯥꯝ ꯇꯥꯍꯧꯖꯥꯠꯅꯤ꯫ ꯑꯩ ꯐꯨꯕꯁꯤꯗꯤꯕꯀꯣ꯫ ꯕꯣꯔꯥ ꯍꯌꯦꯡꯒꯤꯗꯤ ꯁꯦꯛ ꯄꯨꯔ ꯆꯠꯂꯣ, ꯕꯣꯔꯥ ꯄꯨꯔꯒ꯫ ꯅꯟꯗꯤꯅꯤ ꯍꯥꯏꯅꯦ, "ꯃꯦꯗꯥꯝ, ꯃꯊꯪꯗꯗꯤ ꯁꯦꯛꯃꯥꯏ ꯀꯦꯁ ꯆꯠꯂꯗꯤ ꯕꯣꯔꯥ ꯈꯔ ꯍꯥꯞꯄꯁꯤ꯫" ꯐꯔꯦꯅꯦ, ꯍꯣꯔꯦꯟ ꯅꯨꯡꯗꯥꯡ ꯀꯩ ꯆꯥꯅꯤꯡꯒꯦ? What do you want to eat? You want to eat? ꯍꯥ? ꯑꯣꯀꯦ꯫ ꯊꯥꯡꯀꯠꯂꯒ ꯁꯤ ꯄꯤꯅꯝ ꯂꯩꯔꯝꯃꯦ꯫ ꯁꯤ ꯂꯩꯁꯤꯅ ꯑꯩꯈꯣꯏꯒꯤ ꯕꯥꯏꯑꯣꯐ꯭ꯂꯣꯛꯁ ꯍꯥꯏꯕꯗ, ꯕꯥꯏꯑꯣꯐ꯭ꯂꯣꯛꯁ ꯍꯥꯏꯕꯗ꯭ꯔꯥ? ꯑꯣ, ꯁꯨꯃꯥꯏꯅ ꯁꯦꯝꯗꯣꯏꯕ? ꯑꯧ, ꯁꯨꯃꯥꯏꯅ ꯁꯦꯝꯗꯣꯏꯅꯦꯕ꯫ ꯁꯤꯗꯅꯦ, ꯉꯥ ꯑꯩꯈꯣꯏꯒꯤ ꯇꯨꯡꯍꯟꯕꯤꯒꯨꯝꯕ ꯌꯥꯝ ꯊꯥꯗꯕ ꯌꯥꯝ ꯌꯥꯕꯅꯦꯕ, ꯈꯪꯕ꯭ꯔꯥ? ꯑꯦ, ꯁꯤꯗꯤ ꯀꯩ ꯑꯣꯏꯖꯥꯠꯅꯣ? ꯉꯥꯍꯩ꯫ ꯉꯥꯍꯤ ꯂꯧꯅꯦꯍꯦ ꯅꯪꯕꯣ꯫ ꯀꯥꯕꯤ ꯐꯖꯕꯅꯤꯍꯦ꯫ ꯁꯤ ꯍꯣꯔꯦꯟ ꯂꯣꯏꯔꯒ ꯆꯥꯈꯤꯗꯣꯏ ꯑꯣꯏꯔꯝꯒꯅꯤ꯫ ꯉꯁꯤꯅ ꯂꯥꯁ ꯗꯦꯅꯤꯅ ꯁꯦ꯫ ꯁꯤ ꯑꯩ ꯅꯨꯄꯤꯅ ꯁꯤꯒꯤ ꯂꯩꯁꯦ ꯐꯨꯛꯅꯤꯡꯉꯦ꯫ ꯃꯤ ꯂꯩꯔꯝꯗ꯭ꯔꯒꯗꯤ ꯐꯨꯛꯄ ꯌꯥꯕꯅꯤ꯫ ꯅꯠꯇ꯭ꯔꯥ? ꯁꯤ ꯒꯖꯥꯅꯤꯌꯥꯁꯦ ꯑꯩꯒꯤ ꯊꯥꯔ ꯁꯨꯡꯁꯥꯠ ꯁꯥꯠꯇꯦ꯫ ꯆꯪꯕ ꯌꯥꯏꯌꯦ, ꯁꯤ ꯌꯦꯡꯒꯤꯗꯤ꯫ ꯌꯥꯔꯦ, ꯂꯥꯛꯑꯣ꯫ You wanna see? Low cost eel farming. Demonstration cost ꯂꯨꯄꯥ 11,500꯫ ꯁꯣꯝꯒꯤꯁꯤꯅ ꯚꯔꯃꯤ ꯀꯝꯄꯣꯁ ꯃꯥꯜꯂꯦꯕꯀꯣ ꯁꯤꯁꯦ꯫ ꯃꯣꯏꯁꯤꯗ ꯁꯦꯝꯃꯤꯁꯦ꯫ ꯑꯦ, ꯌꯦꯡꯉꯨꯅꯦ꯫ ꯃꯈꯣꯟꯁꯦ ꯗꯤꯁꯃꯩ ꯃꯈꯣꯟ ꯃꯥꯜꯂꯦ꯫ ꯀꯅꯥꯅ ꯈꯪꯗꯣꯏꯅꯣ? ꯃꯥꯁ ꯎꯞꯁꯜꯂꯦ꯫ ꯃꯥꯁ ꯎꯞꯁꯜꯂꯦ꯫ ꯅꯪ ꯅꯍꯥꯟ ꯍꯥꯏꯔꯛ ꯌꯥꯗ꯭ꯔꯥ? ꯑꯩ ꯉꯔꯥꯡ ꯅꯨꯡꯗꯥꯡ ꯈꯛꯇꯪ ꯈꯪꯉꯦ ꯍꯥꯏꯕ ꯑꯩꯗꯤ꯫ ꯈꯕꯔꯗ ꯑꯗꯨꯛ ꯆꯥꯎ ꯌꯥꯎꯔꯣꯏꯗꯕ꯫ ꯀꯅꯥ ꯁꯨꯃꯥꯏꯅ ꯇꯧꯋꯦꯅ? ꯁꯣꯅꯤꯀꯥ꯫ ꯑꯩꯒꯤ ꯐ꯭ꯔꯦꯟ꯫ ꯁꯥꯏꯟꯇꯤꯁ, ꯁꯥꯏꯟꯇꯤꯁ꯫ ꯁꯥꯏꯟꯇꯤꯁꯅꯦ꯫ ꯀꯔꯤ ꯐꯤꯜꯅꯣ ꯅꯪꯒꯤꯗꯣ? ꯑꯩꯗꯤ ꯆꯅꯥ꯫ ꯆꯅꯥꯅꯦ? ꯑꯗꯨꯗꯤ ꯕꯥꯏꯑꯣꯐ꯭ꯂꯣꯛꯁ ꯇꯧꯕ꯭ꯔꯣ? ꯕꯥꯏꯑꯣꯐ꯭ꯂꯣꯛ ꯇꯧꯗꯦ, ꯑꯩꯗꯤ ꯆꯅꯥꯅꯦꯕꯀꯣ꯫ ꯆꯅꯥ ꯍꯥꯏꯗꯤ ꯆꯅꯥ ꯆꯥꯅꯕ꯫ ꯑꯣ, ꯆꯅꯥ꯫ ꯒ꯭ꯔꯥꯝꯗꯣ꯫ ꯑꯩꯅ ꯈꯟꯕꯁꯤꯅ ꯑꯩꯈꯣꯏꯒꯤ ꯉꯥꯒꯤ ꯃꯤꯅꯤꯅ ꯆꯅꯥ ꯑꯗꯣ ꯑꯩꯈꯣꯏ ꯆꯅꯥ ꯄꯥꯝꯕꯤ ꯌꯦꯡꯒꯦꯗꯤ ꯂꯥꯛ ꯌꯥꯅꯤ꯫ ꯂꯥꯛ ꯌꯦꯡꯒꯦ ꯂꯥꯛ꯫ ꯉꯁꯥꯏ ꯀꯩ ꯂꯩꯔꯤꯒꯦ? ꯑꯩ ꯁꯤ ꯆꯠꯄꯅꯦꯕ ꯏꯃꯥꯟꯅꯕꯤꯒ꯫ ꯑꯩ ꯃꯈꯣꯟꯁꯦ ꯗꯤꯁꯃꯩ ꯃꯈꯣꯟ ꯃꯥꯜꯂꯤ꯫ ꯁꯦꯛꯃꯥꯏꯗ ꯀ꯭ꯔꯥꯏꯝ ꯆꯠꯂꯨꯔ ꯍꯥꯏꯒꯠꯂꯛꯄꯅꯤꯗ꯫ ꯅꯕꯥꯅꯤꯒꯤ ꯐꯦꯟꯗꯣ ꯑꯩ ꯎꯅꯍꯟꯒꯦ ꯂꯥꯛꯑꯣ꯫ ꯑꯩꯅꯅꯦ, ꯃꯤ ꯃꯁꯤ ꯃꯈꯣꯟꯁꯦ ꯇꯥꯈ꯭ꯔꯦꯗ ꯍꯥꯏꯔꯒ ꯗꯤꯁꯃ ꯁꯨꯃꯥꯏꯅ ꯄꯥꯏꯅꯤ꯫ ꯁꯨꯃꯥꯏꯅ ꯄꯥꯏꯔꯤ꯫ ꯑꯩꯅ ꯗꯤꯁꯃ ꯑꯣꯏꯔꯝꯒꯅꯤ ꯈꯪꯉꯕ? ꯉꯔꯥꯡ ꯈꯪꯉꯝꯗ꯭ꯔꯗꯤ ꯑꯩꯈꯣꯏꯁꯨ ꯇꯣꯛꯑꯦ꯫ ꯍꯥꯏꯕꯒ ꯆꯪꯗꯦ꯫ ꯄꯤꯇꯨꯅꯤꯌꯥ ꯔꯦꯠ ꯌꯥꯝ ꯂꯩꯔꯦꯍꯦ꯫ ꯅꯪ ꯑꯁꯣꯝ ꯃꯃꯥꯡꯒꯤꯗ ꯌꯦꯡꯉꯨꯔꯕ ꯁ꯭ꯇꯣꯜꯗꯣ? ꯌꯦꯡꯗ꯭ꯔꯤ, ꯁꯤ ꯍꯥꯟꯅ ꯕꯥꯏꯑꯣꯐ꯭ꯂꯣꯛꯁꯦ ꯍꯥꯟꯅ ꯎꯏꯌꯦꯅ ꯍꯥꯟꯅ ꯆꯪꯉꯛꯏꯅꯦ꯫ ꯑꯣ, ꯑꯁꯣꯝꯗ ꯌꯥꯝ ꯂꯩꯔꯤꯌꯦ꯫ ꯄꯤꯇꯨꯅꯤꯌꯥꯁꯦ? ꯄꯤꯇꯨꯅꯤꯌꯥ ꯅꯠꯇꯕ ꯑꯇꯩ ꯂꯩ ꯃꯈꯜ ꯃꯈꯜ ꯃꯌꯥꯝ ꯂꯩꯔꯤ꯫ ꯍꯣꯡꯕꯗꯤ ꯁꯤꯅ ꯍꯣꯡꯒꯅꯤ꯫ ꯃꯥꯅꯦ꯫ ꯁꯕꯁꯀ꯭ꯔꯥꯏꯕꯔꯔꯥ? ꯑꯩꯒꯤ ꯁꯕꯁꯀ꯭ꯔꯥꯏꯕꯔ ꯑꯍꯨꯝ ꯂꯩ ꯂꯩꯔꯝꯃꯦ꯫ ꯑꯗꯨ ꯃꯣꯏ ꯁꯤ ꯐ꯭ꯔꯤꯗ ꯄꯤꯒꯦ ꯍꯥꯏ ꯑꯩꯅꯗꯤ꯫ ꯍꯥ? ꯃꯣꯏꯁꯦ ꯃꯤ ꯑꯃ ꯌꯣꯟꯕꯤꯕꯅꯦ꯫ ꯁꯥꯇ꯭ꯔꯤ ꯅꯠꯇ꯭ꯔꯣ? ꯃꯥꯅꯦ꯫ ꯑꯣ, ꯅꯣꯏ ꯑꯦꯒ꯭ꯔꯤꯒꯤ ꯁꯥꯇ꯭ꯔꯤ? ꯑꯣ, ꯀꯔꯤ ꯁꯦꯃꯤꯁꯇꯔꯗ ꯇꯝꯕ? 8 ꯁꯦꯝꯅꯦ꯫ ꯅꯣꯏꯗꯤ ꯃꯤꯡꯗꯤ ꯀꯩꯀꯩ ꯀꯧꯕ? ꯃꯤꯡꯗꯤ ꯈꯪꯕ ꯌꯥꯕ ꯅꯠꯇ꯭ꯔꯣ? ꯑꯩ ꯍꯣꯔꯦꯟ ꯕ꯭ꯂꯣꯛꯇ ꯍꯥꯞꯀꯦ꯫ ꯍꯥ? ꯑꯩꯅ ꯖꯣꯁꯅꯥ꯫ ꯖꯣꯁꯅꯥ? ꯑꯩꯅ ꯗꯥꯏꯅꯥ꯫ ꯗꯥꯏꯅꯥ꯫ ꯀꯔꯤꯕ? ꯇꯔꯨꯅꯤ꯫ ꯇꯔꯨꯅꯤ, ꯑꯣꯀꯦ꯫ ꯑꯗꯨꯗꯤ 8 ꯁꯦꯝꯅꯤꯅ, ꯂꯥꯁ ꯁꯦꯃꯤꯁꯇꯔꯅꯤꯅ? ꯍꯣꯏ, ꯃꯥꯅꯦ꯫ ꯑꯣꯀꯦ꯫ ꯑꯣꯜ ꯗ ꯕꯦꯁ꯫ ꯅꯠꯇꯦ, ꯄꯟꯖꯥꯕꯀꯤ꯫ ꯀꯃꯥꯏꯅ ꯁꯤꯖꯤꯟꯅꯗꯣꯏꯕ? ꯏꯁꯤꯡꯒ ꯌꯥꯟꯅꯔꯒ ꯁꯤꯖꯤꯟꯅꯗꯣꯏꯕ꯫ ꯏꯁꯤꯡ ꯌꯥꯟꯅꯔꯒ? ꯀꯥꯃꯨ ꯂꯣꯏ ꯀꯝꯄꯣꯁ ꯁꯦꯝꯕꯗꯣ ꯀꯔꯤꯅ ꯁꯦꯝ? ꯀꯤꯆꯟ ꯋꯦꯁꯁꯨ ꯁꯦꯝꯃꯦ, ꯑꯗꯩꯗꯤ ꯀꯤꯆꯟ ꯋꯦꯁꯀꯤꯗꯤꯀꯣ? ꯂꯤꯐꯇꯣ ꯑꯗꯨꯒ꯫ ꯑꯣ, ꯍꯥꯏꯗꯤ ꯂꯤꯐꯂꯦꯠ ꯑꯃꯁꯨ ꯄꯤꯅꯦꯕ꯫ ꯑꯗꯩꯗꯤ ꯎꯅꯥ ꯀꯪꯕꯒꯤꯁꯨ꯫ ꯍꯣꯏ, ꯌꯥꯏ꯫ ꯁꯤꯗ ꯅꯣꯏ ꯀꯤꯆꯟ ꯋꯦꯁꯀꯤꯗꯤꯀꯣ, ꯁꯤ ꯄꯥꯔꯇꯤꯁ ꯇꯧꯕꯅꯦꯕꯀꯣ꯫ ꯀꯩꯅꯣ ꯁꯤꯕꯣ? ꯁꯤꯒꯤꯁꯦ ꯏꯟꯖꯥꯡ ꯅꯥꯄꯤꯅꯦꯕ꯫ ꯗꯤꯍꯥꯏꯗ꯭ꯔꯦꯇꯦꯗ꯫ ꯚꯦꯖꯤꯇꯦꯕꯜꯁꯦ ꯑꯩꯈꯣꯏꯅ ꯀꯪꯍꯟ ꯊꯝꯕꯅꯦꯕ꯫ ꯍꯥꯏꯗꯤ ꯅꯣꯔꯃꯦꯜ ꯚꯦꯖꯤꯇꯦꯕꯜꯁꯦ, ꯀꯣꯕꯤ ꯑꯃ ꯂꯩ ꯍꯥꯏꯔꯁꯤꯅꯦ꯫ ꯑꯩꯈꯣꯏ ꯏꯃꯨꯡꯗ ꯊꯝꯒꯦ ꯊꯝꯃꯁꯨ ꯊꯥ ꯑꯃ ꯐꯥꯅ ꯊꯝꯕ ꯉꯝꯗꯧ ꯅꯠꯇꯦ꯫ ꯑꯣꯀꯦ꯫ ꯑꯗꯣ ꯑꯩꯈꯣꯏꯒꯤ ꯃꯣꯇꯤꯞꯁꯦ ꯍꯥꯏꯗꯤ ꯂꯣꯡꯒꯔ ꯁ꯭ꯇꯣꯔꯦꯖ ꯀꯣ, ꯃꯐꯝ ꯆꯥꯗꯕ ꯃꯐꯝ, ꯏꯟꯖꯥꯡ ꯅꯥꯄꯤ ꯂꯩ ꯐꯪꯗꯦꯕꯨ ꯍꯥꯏꯔꯁꯨ, ꯊꯧꯗꯣꯛ ꯊꯣꯛꯑꯝꯗꯥꯏ ꯍꯥꯏꯔꯁꯨ, ꯀꯨꯏꯅ ꯊꯝꯕ ꯌꯥꯅꯕ ꯑꯗꯨꯒꯤ ꯃꯣꯇꯤꯞꯇ ꯁꯦꯝꯕꯅꯦꯕ꯫ ꯑꯗꯣ ꯑꯩꯈꯣꯏꯅ ꯁꯤꯗ ꯀꯪꯍꯜ ꯊꯝꯃꯦ꯫ ꯑꯗꯣ ꯁꯤꯁꯦ ꯑꯩꯈꯣꯏꯅ ꯏꯁꯤꯡꯗ ꯉꯥꯏꯍꯥꯛ ꯇꯤꯡꯉ ꯊꯝꯕ꯫ ꯑꯣ, how to use? ꯑꯗꯨꯒ ꯊꯣꯡꯕ ꯃꯇꯝꯗ ꯑꯗꯨꯝ ꯍꯥꯟꯅ ꯐ꯭ꯔꯦꯁ ꯚꯦꯖꯤꯇꯦꯕꯜꯗꯣ ꯑꯗꯨꯝ ꯆꯞ ꯃꯥꯟꯅꯅ ꯐꯪꯒꯅꯦꯕ ꯔꯤꯖꯜꯠꯁꯨ꯫ ꯂꯣ ꯀꯦꯄꯥꯁꯤꯇꯤꯁꯦ ꯌꯦꯡꯉꯦ, ꯁꯤ ꯑꯗꯨꯝ ꯄꯤꯛꯑꯦ꯫ ꯑꯗꯨ ꯑꯩꯈꯣꯏ ꯍꯥꯞꯄ ꯆꯠꯄ ꯌꯥꯔꯦ꯫ ꯇꯧꯕꯇꯕꯨ ꯁꯤ ꯑꯃꯅ ꯃꯤ ꯃꯔꯤ ꯂꯥꯏꯅ ꯑꯗꯨꯝ ꯀꯣꯟꯅꯕ ꯌꯥꯏꯑꯕ ꯆꯥꯕꯗ꯫ ꯑꯣ, ꯋꯥꯟ ꯄꯦꯀꯦꯠꯁꯤꯅ? ꯆꯨꯝꯃꯦ, ꯅꯪ ꯆꯉꯥꯡ ꯌꯦꯡꯉꯣ ꯂꯥꯎ꯫ ꯑꯩ ꯆꯉꯥꯡ ꯌꯦꯡꯉꯣ ꯂꯥꯎ ꯍꯥꯏꯁꯦ꯫ ꯁꯤꯅ ꯑꯩꯈꯣꯏ ꯗꯥꯏꯖꯦꯁ ꯁꯤꯅ ꯀꯩꯅ ꯁꯥꯏꯅꯣ? ꯁꯤꯅꯅꯦ, ꯀꯩꯅꯣꯅ, ꯁꯣꯌꯥꯕꯤꯟ ꯀꯩꯅꯣꯅ, ꯅꯨꯡ ꯍꯋꯥꯏꯒꯤ꯫ ꯑꯣꯀꯦ꯫ ꯅꯣꯏꯕꯨ ꯆꯥꯕ꯭ꯔꯅꯦ ꯄꯩꯁꯥ? ꯆꯥꯏꯌꯦ, ꯌꯥꯝ ꯍꯥꯎꯋꯦ꯫ ꯁꯥ ꯉꯥꯗ꯫ ꯁꯥ ꯉꯥꯗ? ꯑꯣ, ꯃꯤꯒꯤ ꯌꯥꯎꯗꯦꯕ? ꯃꯤꯒꯤ ꯌꯥꯎꯗꯦ꯫ ꯑꯣ, ꯂꯣ ꯀꯣꯁ ꯍꯥꯏꯗ꯭ꯔꯣꯐꯣꯅꯤꯛ꯫ ꯁꯤ 14 ꯗꯦꯖ ꯁꯨꯔꯦ ꯍꯥꯏꯕꯀꯣ꯫ ꯁꯤꯁꯦ ꯗꯥꯏꯔꯦꯛ ꯑꯗꯨꯝ ꯄꯤꯖ ꯌꯥꯔꯦꯕꯀꯣ꯫ ꯑꯗꯨꯒ ꯁꯨꯝ ꯁꯖꯤꯛꯇꯣ ꯁꯨꯝ ꯋꯥꯡꯈ꯭ꯔꯗꯤ ꯀꯥꯟꯅꯗꯦꯗꯅꯀꯣ꯫ ꯊꯨꯅ ꯊꯨꯅ ꯁꯠ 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 ꯄꯤꯖ ꯌꯥꯅꯕꯒꯤꯗꯃꯛ꯫ ꯑꯣ, ꯁꯤꯗꯤ ꯑꯦꯅꯤꯃꯜꯁ ꯈꯛꯀꯤꯅꯦꯕ? ꯍꯥꯏꯗꯤ ꯐꯣꯔ there purpose. Okay. ꯑꯩꯒꯤ ꯁꯦꯛꯁꯟ ꯂꯥꯛꯑꯦ꯫ ꯀꯩ ꯃꯃꯤꯡ ꯀꯧꯒꯦ ꯑꯝꯇ ꯍꯥꯏꯔꯛꯎꯗꯅ꯫ ꯍꯥ, ꯐꯤꯁ꯫ ꯄꯦꯡꯕꯥꯅꯤ꯫ ꯄꯦꯡꯕꯥ ꯍꯥꯏꯁꯤꯅ ꯃꯅꯤꯄꯨꯔ ꯁ꯭ꯇꯦꯠꯀꯤ꯫ ꯁꯤꯗ ꯅꯝꯃꯣ, ꯄꯦꯡꯕꯥꯗ ꯅꯝꯃꯣ, ꯁꯤꯗ ꯊꯥꯒꯤꯗꯨ ꯌꯦꯡꯉꯣ꯫ ꯍꯩꯃꯥ, ꯃꯤꯉꯣꯟꯗ ꯍꯥꯟꯅ ꯄꯦꯡꯕꯥꯗꯣ ꯀꯩꯅꯣ ꯍꯥꯟꯅ ꯎꯠꯂꯤꯅꯤꯅꯦ ꯑꯩꯒꯤꯁꯦ꯫ ꯍꯥꯔꯅꯦ꯫ ꯍꯥꯔꯅꯦ, ꯍꯥꯔ꯫ ꯁꯤꯅ ꯍꯥꯔꯅꯦꯕꯀꯣ꯫ ꯃꯣꯏꯅ ꯇꯣꯔꯣꯕꯣꯠ꯫ ꯁꯤꯅ ꯕꯅꯥꯅꯥ꯫ ꯁꯤ ꯆꯤꯡꯂꯦꯝꯕ ꯔꯥꯃꯦꯁ꯭ꯋꯔꯤ꯫ ꯁꯤ ꯃꯣꯏꯒꯤ ꯑꯦꯀ꯭ꯋꯥꯐꯣꯅꯤꯛꯁ ꯇꯧꯕꯒꯤꯀꯣ꯫ ꯑꯩꯅ ꯇꯥꯃꯣꯒꯤ ꯃꯈꯣꯟꯁꯦ ꯇꯥꯔꯛꯄ, ꯑꯗꯨꯅꯅꯦ ꯈꯪꯕ꯭ꯔꯥ? ꯑꯩꯅ, "ꯍꯩꯁ, ꯇꯥꯃꯣ ꯃꯥꯜꯂꯤꯗ"ꯅ꯫ ꯑꯗꯨꯒ ꯔꯥꯃꯦꯁꯣꯔꯤ ꯑꯣꯏ ꯂꯩꯔꯝꯃꯦ꯫ ꯀꯟꯅ ꯑꯦꯛꯁꯄ꯭ꯂꯦꯟ ꯇꯧꯔꯤꯅꯦ ꯇꯥꯃꯣꯁꯦ꯫ Actually, I'll tell you. ꯍꯥ? ꯑꯩꯗꯤ ꯑꯉꯥꯡ ꯃꯆꯥ ꯊꯝꯃꯝꯃꯦ, ꯑꯃꯨꯛ ꯆꯠꯂꯗꯕꯅꯦ꯫ ꯉꯁꯤ ꯈꯤꯇꯪ ꯂꯥꯛꯄꯅꯤꯗ, ꯑꯩ ꯉꯥꯏꯍꯥꯛꯇꯪ ꯌꯦꯡꯒꯦꯅ ꯑꯝꯇ꯫ ꯑꯉꯥꯡ ꯃꯆꯥ ꯄꯤꯛꯇ꯭ꯔꯨ꯫ ꯀꯌꯥꯝ ꯀꯨꯏꯔꯒꯦ ꯂꯩꯕ? ꯃꯥꯅ ꯑꯩ ꯂꯧ ꯂꯥꯛꯏꯅꯦ꯫ ꯑꯣꯀꯦ꯫ So one is a picture of fish won't survive. ꯐꯔꯦ, ꯂꯩꯍꯧꯀꯣ꯫ ꯀꯩꯅꯣ ꯁꯤꯕꯣ? ꯍꯦꯟꯃꯦꯗ ꯁꯣꯞ꯫ ꯑꯣ꯫ ꯀꯌꯥ ꯀꯌꯥ ꯌꯣꯜꯂꯤ? ꯈꯣꯡꯕꯤꯅꯤ ꯌꯦꯡꯉꯨ꯫ ꯃꯣꯏ ꯀꯩꯅꯣ ꯀꯩꯅꯣꯅ ꯍꯥꯞꯄꯣꯟꯕꯅꯦ꯫ ꯁꯤ ꯁꯥꯄꯣꯟꯅꯦꯕꯀꯣ꯫ ꯃꯌꯥꯝ ꯑꯃ ꯂꯩꯔꯝꯕꯅꯦ, ꯂꯣꯏ ꯂꯣꯏꯔꯦ꯫ ꯁꯥꯄꯣꯟꯅꯦꯕ ꯁꯦ? ꯑꯧ, ꯍꯦꯟꯃꯦꯗ꯫ ꯍꯦꯟꯃꯦꯗ, ꯈꯨꯠꯅ ꯁꯥꯕ꯫ ꯈꯨꯠꯅ ꯁꯥꯕ꯫ ꯂꯩꯒꯦ ꯍꯥꯏꯔꯣ? ꯄꯨꯔ ꯆꯠꯂ ꯑꯩ ꯂꯩꯅꯤ꯫ ꯍꯧꯖꯤꯛꯀꯤꯗꯣ ꯈꯨꯠꯅ ꯁꯥꯕ ꯁꯥꯄꯣꯟꯅꯦꯕꯀꯣ, ꯑꯗꯨꯗ ꯃꯁꯛꯇꯣ ꯎꯕꯗ ꯇꯜꯂꯦ ꯍꯥꯏꯔꯤꯕ꯫ ꯑꯣ, ꯁꯤ ꯃꯊꯛꯀꯁꯦ ꯂꯣꯏꯅꯃꯛ꯫ ꯑꯩꯅ ꯈꯟꯕꯅ ꯉꯁꯤ ꯂꯣꯏꯕꯒꯤꯀꯣ, ꯈꯔ ꯈꯔ ꯁꯤꯊꯕ ꯍꯧꯔꯛꯏꯁꯤꯅꯤ ꯁꯤ꯫ ꯁꯤ ꯀꯔꯝꯕꯒꯤꯅꯣ? ꯑꯩꯈꯣꯏꯒꯤꯔꯣ? ꯑꯣ꯫ ꯁꯤꯗꯤ ꯑꯦꯃꯦꯖꯣꯟꯗ ꯌꯥꯝ ꯑꯦꯗꯚꯔꯇꯥꯏꯁ ꯇꯧꯕ꯫ ꯑꯩꯈꯣꯏ ꯏꯝꯐꯥꯜꯒꯤꯅꯤꯅꯦ, ꯂꯝꯐꯦꯜꯒꯤꯅꯤ꯫ ꯁꯤꯅ ꯍꯔꯤꯕꯣꯞ ꯃꯀꯨ ꯈꯣꯛꯅꯕꯅꯦꯕꯀꯣ꯫ ꯑꯣ, ꯁꯤꯅ? ꯄꯥꯏꯅꯦꯄꯜ ꯃꯀꯨ ꯈꯣꯛꯅꯕ, ꯄꯥꯏꯅꯦꯄꯜꯒꯤ ꯃꯌꯥꯏꯒꯤ ꯄꯣꯔꯁꯟꯗꯣ ꯑꯗꯨ ꯂꯧꯊꯣꯛꯅꯕ꯫ ꯑꯣ, ꯀꯩꯅꯣꯗꯣ, ꯑꯀꯟꯕ ꯀꯩꯅꯣꯗꯣ꯫ ꯑꯣ, ꯑꯗꯨꯒ ꯁꯨꯃꯥꯏꯅ ꯃꯀꯨꯁꯤ ꯇꯣꯉꯥꯟꯅ ꯑꯣꯏꯅ ꯆꯥꯗꯣꯏꯅꯦ꯫ ꯁꯤꯗ ꯂꯣꯏꯅꯃꯛ ꯏꯟꯚꯦꯟ ꯇꯧꯔꯤꯅꯤꯅꯦ꯫ ꯁꯤ ꯂꯣꯏ ꯏꯟꯚꯦꯟ ꯇꯧꯔꯤꯅꯦ꯫ ꯑꯗꯒꯤ ꯀꯩꯅꯣꯁꯨ ꯂꯩꯕꯅꯦ, ꯊꯥꯡꯖꯤꯡ ꯑꯗꯨꯝ ꯄꯨꯊꯣꯔꯛꯇꯕ? ꯃꯈꯅꯥ ꯍꯥꯔꯚꯦꯁꯇꯔꯗ? ꯃꯈꯅꯥ ꯍꯥꯔꯚꯦꯁꯇꯔ ꯄꯨꯊꯣꯔꯛꯇꯕ꯭ꯔꯥ? ꯊꯥꯡꯖꯤꯡꯁꯦ ꯑꯩꯈꯣꯏ ꯏꯁꯤꯡ ꯃꯅꯨꯡꯗ ꯍꯧꯋꯤ ꯈꯪꯗꯦꯗꯅ꯫ ꯍꯧꯖꯤꯛꯁꯦ ꯀꯦꯃꯦꯔꯥ ꯐꯤꯠ ꯇꯧꯔꯒꯅꯦ, ꯃꯅꯨꯡꯗꯒꯤꯅꯦ, ꯑꯩꯈꯣꯏꯅ ꯀꯩꯝꯇ ꯃꯄꯥꯟꯗ ꯌꯦꯡꯉꯒ ꯍꯦꯛꯇꯦꯕ꯫ ꯑꯩꯈꯣꯏꯒꯤ ꯑꯦꯟꯗꯣꯁꯀꯣꯄꯤ ꯇꯧꯕꯩ ꯇꯥꯏꯞꯇ? ꯍꯣꯏ, ꯑꯦꯟꯗꯣꯁꯀꯣꯄꯤ ꯇꯥꯏꯞꯇ꯫ ꯄꯨꯈ꯭ꯔꯤ ꯃꯅꯨꯡ, ꯏꯁꯤꯡ ꯃꯅꯨꯡ ꯆꯪꯈ꯭ꯔꯅꯤꯗꯅ ꯄꯣꯠꯁꯦ꯫ ꯑꯗꯨ ꯑꯗꯨꯝ ꯀꯛꯑꯒ ꯑꯗꯨꯝ ꯄꯨꯈꯠꯂꯛꯇꯣꯏꯕ? ꯄꯨꯈꯠꯂꯛꯇꯣꯏꯕ꯫ ꯂꯩꯌꯦ ꯑꯗꯨꯝꯗꯤ ꯎꯠꯂꯤ꯫ ꯍꯥꯏꯗꯤ ꯑꯩꯈꯣꯏ ꯀꯣꯂꯦꯖꯅ ꯄꯨꯊꯣꯛꯆꯕ ꯇꯦꯛꯅꯣꯂꯣꯖꯤꯅꯦꯕ꯫ ꯑꯗꯩ ꯃꯣꯏꯁꯤꯗ ꯊꯝꯅꯤꯡꯕ ꯈꯣꯠꯅꯤꯡꯕ ꯂꯥꯛꯑꯒꯅ ꯑꯗꯨꯝ ꯃꯣꯏ ꯀꯩꯅꯣ ꯗꯥꯏꯔꯦꯛ ꯇꯧꯔꯒ꯫ ꯁꯣꯅꯤꯀꯥꯁꯦ ꯉꯁꯥꯏꯗꯒꯤ ꯀꯩꯅꯣ ꯌꯥꯎꯔꯤꯁꯦ ꯃꯁꯛ ꯑꯝꯇ ꯈꯪꯉꯔꯣꯏꯗꯣ, ꯃꯥꯛꯁ ꯎꯞꯄꯕꯅꯤꯅ꯫ ꯇꯨ, ꯁꯣꯅꯤꯀꯥ꯫ ꯀꯩꯅꯣ, ꯁꯥꯏꯟꯇꯤꯁꯅꯦꯕ꯫ ꯑꯗꯨꯒ ꯃꯥꯅ ꯇꯧꯕ, ꯅꯪꯒꯤ ꯋꯥꯛꯅ ꯉꯁꯥꯏꯗꯣ ꯆꯅꯥꯗꯀꯣ? ꯍꯣꯏ, ꯆꯅꯥꯗ꯫ ꯆꯅꯥꯗꯤ ꯑꯩꯈꯣꯏ ꯆꯤꯛꯄꯤꯗꯨꯅꯤꯀꯣ꯫ ꯑꯩꯗꯤ ꯉꯁꯥꯏ ꯆꯅꯥ ꯍꯥꯏꯕꯗ ꯑꯩꯅ ꯈꯟꯕꯅ ꯉꯥ ꯑꯩꯈꯣꯏꯒꯤ ꯉꯥꯃꯨꯗ꯫ ꯉꯥꯃꯨꯗ ꯈꯜꯂꯨꯔꯕ꯫ ꯃꯥꯒꯤ ꯁꯥꯏꯟꯇꯤꯐꯤꯛ ꯅꯦꯝ ꯑꯣꯏꯅ ꯈꯜꯂꯨꯔꯕ꯫ ꯑꯗꯨꯅꯅꯦ ꯑꯩꯅ ꯕꯥꯏꯑꯣꯐ꯭ꯂꯣꯛꯁꯇꯣ ꯇꯧꯕ꯭ꯔꯅ ꯍꯪꯉꯛꯏꯗꯣ꯫ ꯂꯣꯏꯔꯦꯅꯦ ꯑꯗꯨꯗꯤ ꯑꯦꯒ꯭ꯔꯤ꯫ ꯂꯣꯏꯔꯦ꯫ ꯂꯩꯍꯧꯔꯣ, ꯑꯩ ꯄꯤꯇꯨꯅꯤꯌꯥ ꯂꯧꯔꯒ ꯕꯦꯡ ꯀꯥꯞꯆꯜꯂꯦ꯫ ꯆꯥꯏꯈ꯭ꯔꯒꯦ꯫ ꯑꯩꯁꯨ ꯂꯩꯍꯧꯔꯒꯦ꯫ ꯑꯁꯣꯝꯗ ꯇꯨꯜ ꯑꯆꯧꯕ ꯂꯩꯌꯦꯕꯀꯣ꯫ ꯐꯖꯕ ꯌꯧꯕꯅꯦ꯫ ꯌꯨꯝꯗ ꯍꯜꯂꯒꯦ꯫ ꯆꯥꯎꯃꯟ ꯂꯥꯡꯃꯟꯗ ꯌꯦꯡꯐꯝ ꯂꯥꯛꯐꯝ ꯈꯪꯗꯦꯗ ꯁꯤꯗꯤ꯫ ꯅꯝꯐꯝ ꯂꯥꯛꯐꯝꯁꯨ꯫ ꯁꯤ ꯂꯨꯄꯥ ꯀꯌꯥ ꯀꯌꯥꯗꯅꯣ ꯁꯦꯂꯔꯤꯗꯣ? 50 50꯫ ꯁꯤꯁꯨ ꯄ꯭ꯂꯥꯟ ꯑꯃꯈꯛꯇꯪꯂꯣꯅꯦ? ꯑꯗꯨ ꯑꯃꯈꯛꯇꯪꯗ ꯂꯣꯏꯅꯃꯛ ꯁꯥꯠꯇꯣꯛꯏꯔꯕ? ꯒꯝꯂꯥ ꯂꯩꯇꯤꯌꯦ꯫ ꯒꯝꯂꯥ ꯂꯩꯇꯤꯌꯦ꯫ ꯂꯨꯄꯥ 100ꯒꯤ ꯂꯩꯔꯨꯔꯁꯤ ꯂꯥꯎ꯫ ꯃꯉꯥꯗꯤ ꯐꯪꯅꯤꯗ꯫ ꯑꯅꯤ ꯄꯤꯔꯛꯑꯣ ꯍꯥꯏꯔꯣ? ꯑꯩꯅ ꯀꯩ ꯆꯥꯅꯤꯡꯒꯦꯅ ꯍꯪꯕ, ꯑꯣꯛ ꯃꯅꯥ ꯑꯣꯏꯅ ꯆꯥꯅꯤꯡꯉꯦ꯫ ꯑꯗꯨꯒ ꯑꯣꯛ ꯃꯅꯥ ꯁꯤꯗ ꯌꯣꯟꯕ ꯆꯪꯉꯤ꯫ ꯑꯩꯈꯣꯏ ꯅꯍꯥꯟꯒꯤ ꯖꯌꯥ ꯃꯣꯃꯣꯁꯇꯨꯗ꯫ ꯍꯥꯎꯖꯔꯕ ꯅꯠꯇ꯭ꯔꯣ? ꯍꯥꯎꯕ ꯅꯠꯇ꯭ꯔꯣ? ꯌꯥꯔꯦꯅꯦ, ꯉꯁꯤ ꯑꯦꯅꯤꯚꯔꯁꯔꯤꯒꯤ ꯑꯣꯛ ꯃꯅꯥ ꯆꯥꯔꯦꯅꯦ꯫ ꯍꯥ? ꯑꯦꯒ꯭ꯔꯤ ꯐꯤꯌꯔ ꯑꯃ ꯆꯠꯂꯦ, ꯑꯣꯛ ꯃꯅꯥ ꯑꯃ ꯆꯥꯔꯦ, ꯘꯔꯤ ꯑꯃ ꯐꯪꯉꯦ꯫ ꯆꯥꯔꯕ ꯅꯠꯇ꯭ꯔꯣ? ꯊꯦꯡꯀ꯭ꯌꯨꯗꯤ ꯍꯥꯏꯕꯤꯌꯨ꯫ ꯕꯦꯕꯤ, ꯅꯣꯡ ꯆꯨꯔꯦ꯫ ꯀꯔꯤ? ꯃꯄꯥꯟ ꯀꯦꯝꯕ? ꯐꯖꯕꯅꯤ꯫ ꯌꯥꯔꯦꯗ꯫ ꯍꯩ, ꯅꯣꯡ ꯆꯨꯔꯦ꯫ ꯅꯣꯡ ꯇꯥꯕ ꯌꯦꯡꯉꯨꯁꯤ ꯂꯥꯛꯎꯗꯅ ꯃꯊꯛꯇ꯫ ꯂꯥꯎ, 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 ꯂꯥꯎ꯫ ꯄꯝꯒꯦ ꯂꯥꯎ꯫ ꯑꯆꯧ꯫ ꯁꯝꯁꯦ, ꯁꯝꯁꯦ, ꯁꯦꯝꯃꯣ, ꯁꯝꯁꯦ꯫ ꯌꯦ! ꯃꯥꯆꯧ, ꯅꯪ ꯂꯩ ꯁꯦꯝꯃꯤꯔꯥ? ꯇꯨ꯫ ꯌꯦꯡꯉꯁꯤꯔꯥ? ꯀꯣꯛꯇ, ꯀꯣꯛꯇ ꯈꯜꯂꯨ, ꯀꯣꯛꯇ ꯈꯜꯂꯨ, ꯀꯣꯛꯇ ꯈꯜꯂꯨ, ꯀꯣꯛꯇ ꯈꯜꯂꯨ, ꯀꯣꯛꯇ ꯈꯜꯂꯨ꯫ ꯌꯥꯔꯦ, ꯌꯥꯔꯦ, ꯌꯥꯔꯦ꯫ ꯔꯣꯕꯥ, ꯃꯆꯧꯗꯤ ꯉꯁꯥꯏ ꯂꯩꯅꯦ꯫ ꯑꯥꯗꯒꯤ ꯂꯩꯔꯛꯄ ꯁꯦꯝꯁꯨ ꯔꯣꯕꯥ, ꯒꯝꯂꯥꯗ ꯁꯤꯟꯗꯣꯛꯈ꯭ꯔꯦ ꯇꯨ꯫ ꯁꯤꯅꯤ ꯂꯩꯁꯤ ꯑꯗꯨꯝ ꯊꯥꯡꯗꯣꯛꯇꯅ ꯑꯗꯨꯝ ꯊꯝꯃꯗꯣꯏ ꯅꯠꯇ꯭ꯔꯥ? ꯅꯣꯡꯗꯤ ꯀꯟꯅ ꯆꯨꯔꯦ꯫ ꯂꯥꯎ, ꯀꯨꯝꯃꯨꯁꯤ ꯂꯥꯎ꯫ ꯃꯩꯁꯦ ꯃꯨꯠꯈꯤꯗꯧ ꯃꯥꯜꯂꯤꯗ ꯇꯧꯔꯤꯁꯦ꯫ ꯍꯥ? ꯊꯣꯡꯖꯤꯟꯕꯤꯒꯦ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯃꯤ ꯆꯥꯅ ꯐꯖꯅ ꯂꯩꯕꯤꯌꯣ꯫ So please be safe and be healthy. Bye bye, good night. ꯆꯤꯎ ꯇꯧꯔꯣ꯫ ꯆꯤꯎ꯫ ꯐ꯭ꯂꯥꯏꯡ ꯀꯤꯁ ꯇꯧꯁꯜꯂꯣ꯫ ꯎꯁ, ꯆꯥꯛ ꯆꯥꯔꯕꯣ? ꯍꯥ, ꯕꯥꯆꯧꯗ ꯄꯞꯄꯤ ꯇꯧꯔꯝꯃꯣ꯫ ꯕꯥꯆꯧꯗ ꯄꯞꯄꯤ꯫ ꯕꯥꯏ ꯕꯥꯏ꯫